ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯁꯟꯕ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯉꯁꯤꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ZUFꯀꯤ ꯀꯦꯗꯔꯁꯤꯡꯅ ꯑꯃꯨꯛꯀꯁꯨ ꯀꯥꯡꯄꯣꯛꯄꯤ ꯗꯤꯁꯇ꯭ꯔꯤꯛꯀꯤ ꯄꯣꯄꯤ ꯊꯥꯕ ꯃꯐꯝꯁꯤꯡꯒꯤ ꯂꯧꯁꯪꯁꯤꯡ ꯃꯩ ꯊꯥꯗꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯊꯥ ꯑꯁꯤꯒꯤ 1ꯗ ꯀꯥꯡꯄꯣꯛꯄꯤ ꯗꯤꯁꯇ꯭ꯔꯤꯛꯀꯤ ꯃꯅꯨꯡ ꯆꯜꯂꯕꯁꯨ ꯏꯝꯐꯥꯜ ꯋꯦꯁ ꯗꯤꯁꯇ꯭ꯔꯤꯛꯀ ꯇꯥꯏꯅꯔꯤꯕ ꯀꯥꯡꯆꯨꯞ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡ ꯆꯜꯂꯤꯕ K ꯁꯣꯡꯂꯨꯡ ꯚꯤꯂꯦꯖꯀꯤ ꯃꯐꯝ ꯈꯔꯗ ꯄꯣꯄꯤ ꯄꯥꯝꯕꯤꯁꯤꯡ ꯊꯥꯕꯗ ꯁꯤꯖꯤꯟꯅꯔꯝꯕ ꯂꯧꯁꯪꯁꯤꯡ ꯑꯃꯁꯨꯡ ꯒꯥꯔꯤꯅꯆꯤꯡꯕꯕꯨ Underground Organisation Zeliangrong United Front, ZUFꯀꯤ ꯈꯨꯠꯁꯨ ꯈꯨꯠꯂꯥꯏ ꯃꯇꯤꯛ ꯆꯥꯅ ꯄꯥꯏꯕ ꯀꯦꯗꯔꯁꯤꯡꯅ ꯃꯩ ꯊꯥꯗꯣꯛꯈ꯭ꯔꯕ ꯃꯇꯨꯡꯗ, ꯉꯁꯤꯁꯨ ꯑꯃꯨꯛ ꯍꯟꯅ ꯃꯐꯝ ꯑꯗꯨꯗ ꯂꯥꯛꯇꯨꯅ ꯄꯣꯄꯤ ꯊꯥꯕꯗ ꯁꯤꯖꯤꯟꯅꯕ ꯂꯧꯁꯪ ꯈꯔ ꯑꯃꯁꯨꯡ ꯐꯥꯔꯝ ꯍꯥꯎꯁꯁꯤꯡ ꯃꯩ ꯊꯥꯗꯣꯛꯈ꯭ꯔꯦ ꯍꯥꯏꯔꯤ꯫ ꯉꯁꯤꯒꯤ ꯊꯧꯗꯣꯛ ꯑꯁꯤ ꯅꯨꯡꯊꯤꯜ ꯄꯨꯡ 1ꯔꯣꯝ ꯇꯥꯔꯛꯄꯗ ꯊꯣꯛꯈꯤꯕꯅꯤ꯫ ꯉꯁꯤꯁꯨ ꯑꯐꯕ ꯃꯈꯜꯒꯤ ꯈꯨꯠꯁꯨ ꯈꯨꯠꯂꯥꯏ ꯄꯥꯏꯕ ZUFꯀꯤ ꯀꯦꯗꯔꯁꯤꯡꯅ K ꯁꯣꯡꯂꯨꯡ ꯑꯃꯁꯨꯡ ꯋꯥꯐꯣꯡ ꯈꯨꯂꯨꯟꯗ ꯆꯤꯡꯕ ꯄꯣꯄꯤ ꯄꯥꯝꯕꯤ ꯊꯥꯕꯗ ꯁꯤꯖꯤꯟꯅꯕ ꯂꯧꯁꯪꯁꯤꯡ ꯃꯩ ꯊꯥꯗꯣꯛꯂꯝꯕꯅꯤ ꯍꯥꯏꯔꯤ꯫ ZUFꯀꯤ ꯀꯦꯗꯔꯁꯤꯡ ꯑꯗꯨꯅ ꯂꯧꯁꯪ ꯑꯃꯁꯨꯡ ꯐꯥꯔꯝ ꯍꯥꯎꯁꯁꯤꯡ ꯃꯩ ꯊꯥꯔꯕ ꯃꯇꯨꯡ ꯅꯨꯡꯊꯤꯜ ꯄꯨꯡ 1:30ꯔꯣꯝ ꯇꯥꯔꯛꯄꯗ ꯃꯈꯣꯏꯅ ꯃꯐꯝ ꯑꯗꯨ ꯊꯥꯗꯣꯛꯇꯨꯅ ꯆꯠꯇ꯭ꯔꯤꯉꯩꯗ ꯅꯣꯡꯃꯩ ꯔꯥꯎꯟ ꯈꯔꯁꯨ ꯀꯥꯞꯊꯣꯛꯂꯝꯃꯤ ꯍꯥꯏꯔꯤ꯫ ꯑꯗꯨꯝ ꯑꯣꯏꯅꯃꯛ, ꯊꯧꯗꯣꯛ ꯑꯁꯤꯗ ꯑꯁꯣꯛ ꯑꯄꯟ ꯌꯥꯎꯕꯒꯤ ꯄꯥꯎꯗꯤ ꯐꯪꯈꯤꯗꯦ꯫ ꯑꯃꯔꯣꯝꯗ, ꯂꯥꯜꯍꯧ ꯂꯨꯞ ꯑꯁꯤꯒꯤ Ministry of Information and Publicity ꯃꯥꯏꯀꯩꯗꯒꯤ ꯊꯣꯔꯛꯄ ꯆꯦꯔꯣꯜ ꯑꯃꯗ ZUFꯅ ꯖꯦꯂꯤꯌꯥꯡꯔꯣꯡ ꯑꯃꯁꯨꯡ ꯏꯟꯄꯨꯏ ꯃꯤꯌꯥꯝꯒꯤ ꯑꯦꯟꯁꯦꯁꯇ꯭ꯔꯦꯜ ꯂꯦꯟꯕꯨ ꯄꯣꯄꯤ ꯄꯥꯝꯕꯤ ꯊꯥꯕ ꯀꯨꯀꯤ ꯏꯂꯤꯒꯦꯜ ꯏꯃꯤꯒ꯭ꯔꯦꯟꯠꯁꯤꯡꯗꯒꯤ ꯉꯥꯛꯊꯣꯛꯅꯕꯒꯤ ꯊꯕꯛꯁꯤꯡ ꯃꯈꯥ ꯇꯥꯅ ꯆꯠꯊꯔꯛꯂꯤ ꯍꯥꯏꯅ ꯐꯣꯡꯗꯣꯔꯛꯂꯤ꯫ ꯆꯦꯔꯣꯜ ꯑꯁꯤꯅ ꯍꯥꯏꯕꯗ, ꯉꯁꯤꯁꯨ ꯅꯨꯡꯊꯤꯜ ꯄꯨꯡ 1ꯔꯣꯝ ꯇꯥꯔꯛꯄꯗ ZUFꯀꯤ ꯃꯥꯏꯀꯩꯗꯒꯤ ꯆꯠꯊꯔꯛꯄ ꯑꯅꯤꯁꯨꯕ ꯑꯣꯄꯔꯦꯁꯟ ꯑꯣꯏꯅ ꯐ꯭ꯔꯟꯠ ꯑꯁꯤꯅ ꯗ꯭ꯔꯒꯀꯤ ꯃꯥꯌꯣꯛꯇ ꯂꯧꯈꯠꯂꯛꯄ ꯊꯕꯛꯁꯤꯡꯒꯤ ꯃꯅꯨꯡ ꯆꯟꯅ ꯄꯣꯄꯤ ꯐꯥꯔꯝ ꯑꯃꯁꯨꯡ ꯐꯥꯔꯝ ꯍꯥꯎꯁ ꯀꯌꯥ ꯃꯩ ꯊꯥꯗꯣꯛꯈ꯭ꯔꯦ ꯍꯥꯏꯔꯤ꯫ ꯄꯟꯕ ꯌꯥꯕꯗꯤ, ꯊꯥ ꯑꯁꯤꯒꯤ 1ꯗ ꯃꯐꯝ ꯑꯁꯤꯗ ZUFꯀꯤ ꯀꯦꯗꯔꯁꯤꯡ ꯂꯥꯛꯇꯨꯅ ꯄꯣꯄꯤ ꯄꯥꯝꯕꯤ ꯊꯥꯕꯗ ꯁꯤꯖꯤꯟꯅꯕꯅꯤ ꯍꯥꯏꯕ ꯂꯧꯁꯪꯁꯤꯡ ꯑꯃꯁꯨꯡ ꯃꯥꯔꯨꯇꯤ ꯖꯤꯞꯁꯤ ꯑꯅꯤ ꯌꯥꯎꯅ ꯒꯥꯔꯤ ꯈꯔ ꯃꯩ ꯊꯥꯗꯣꯛꯂꯝꯂꯕ ꯃꯇꯨꯡ, ꯊꯪꯅꯕ ꯅꯨꯃꯤꯠ ꯅꯕꯦꯝꯕꯔ 2, 2025ꯒꯤ ꯑꯌꯨꯛ ꯄꯨꯡ 11ꯔꯣꯝ ꯇꯥꯔꯛꯄꯗꯅ ꯀꯝꯕꯥꯏꯟ ꯐꯣꯔꯁꯅ ꯊꯧꯗꯣꯛ ꯊꯣꯛꯐꯝꯗ ꯆꯪꯁꯤꯟꯗꯨꯅ ꯑꯦꯀꯔ 30ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯈꯤꯕꯅꯤ꯫ ꯄꯣꯄꯤ ꯄꯥꯝꯕꯤꯁꯤꯡ ꯑꯗꯨ ꯂꯥꯡꯖꯣꯡ ꯑꯃꯁꯨꯡ ꯋꯥꯐꯣꯡ ꯈꯨꯜꯒ ꯃꯥꯌꯣꯛꯅꯕ ꯀꯦ ꯁꯣꯡ ꯚꯤꯂꯦꯖꯀꯤ ꯃꯐꯝ ꯑꯃꯗ ꯊꯥꯔꯝꯕꯅꯤ꯫ ꯀꯝꯕꯥꯏꯟ ꯐꯣꯔꯁꯅ ꯆꯠꯊꯈꯤꯕ ꯊꯕꯛ ꯑꯗꯨꯒꯤ ꯃꯅꯨꯡ ꯆꯟꯅ ꯄꯣꯄꯤ ꯄꯥꯝꯕꯤ ꯊꯥꯕꯗ ꯁꯤꯖꯤꯟꯅꯔꯝꯕ ꯂꯧꯁꯪ ꯑꯍꯨꯝ, ꯐꯔꯇꯤꯂꯥꯏꯖꯔ ꯕꯦꯒ ꯑꯍꯨꯝ ꯑꯃꯁꯨꯡ ꯊꯨꯝ ꯕꯣꯔꯥ ꯑꯅꯤ ꯊꯦꯡꯅꯕꯗꯒꯤ ꯃꯩ ꯊꯥꯗꯣꯛꯇꯨꯅ ꯃꯥꯡꯍꯜꯂꯝꯂꯦ ꯍꯥꯏꯅꯁꯨ ꯅꯨꯃꯤꯠ ꯑꯗꯨꯗ ꯄꯨꯂꯤꯁ ꯀꯟꯇ꯭ꯔꯣꯜ ꯔꯨꯝꯗꯒꯤ ꯊꯣꯔꯛꯄ ꯆꯦꯔꯣꯜ ꯑꯃꯗ ꯐꯣꯡꯗꯣꯔꯛꯈꯤꯕꯅꯤ꯫ ꯑꯗꯨꯒ ꯃꯐꯝ ꯑꯗꯨꯗ ꯃꯩ ꯊꯥꯗꯣꯛꯂꯝꯕ ꯃꯥꯔꯨꯇꯤ ꯖꯤꯞꯁꯤ ꯑꯅꯤꯁꯨ ꯂꯩꯔꯝꯈꯤ ꯍꯥꯏꯈꯤꯕꯅꯤ꯫ ꯌꯨꯅꯤꯌꯟ ꯃꯤꯅꯤꯁꯇꯔ ꯁꯥꯕꯤꯇ꯭ꯔꯤ ꯊꯥꯀꯨꯔꯅ ꯖꯤꯔꯤꯕꯥꯝꯗ ꯄꯥꯏꯈꯠꯄ ꯁ꯭ꯀꯤꯝꯁꯤꯡ ꯄꯥꯛꯇꯛꯅꯅ ꯌꯦꯡꯁꯤꯜꯂꯕꯁꯨ IDPꯁꯤꯡꯒ ꯎꯅꯈꯤꯗ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯖꯤꯔꯤꯕꯥꯝ ꯗꯤꯁꯇ꯭ꯔꯤꯛꯇ ꯉꯔꯥꯡ ꯊꯨꯡꯂꯈꯤꯕ ꯋꯨꯃꯦꯟ ꯑꯦꯟ ꯆꯥꯏꯜ ꯗꯤꯕꯂꯞꯃꯦꯟ ꯃꯤꯅꯤꯁꯇ꯭ꯔꯤꯒꯤ ꯁ꯭ꯇꯦꯠ ꯃꯤꯅꯤꯁꯇꯔ ꯁꯥꯕꯤꯇ꯭ꯔꯤ ꯊꯥꯀꯨꯔꯅ ꯉꯁꯤ ꯃꯍꯥꯛꯀꯤ ꯈꯣꯡꯆꯠꯀꯤ ꯅꯤꯅꯤ ꯆꯟꯕ ꯅꯨꯃꯤꯠꯇ ꯗꯤꯁꯇ꯭ꯔꯤꯛ ꯑꯁꯤꯗ ꯄꯥꯏꯈꯠꯄ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯑꯃꯁꯨꯡ ꯁ꯭ꯀꯤꯝꯁꯤꯡ ꯍꯛꯊꯦꯡꯅꯅ ꯆꯠꯇꯨꯅ ꯄꯥꯛꯇꯛꯅꯅ ꯌꯦꯡꯁꯤꯟꯈ꯭ꯔꯕꯁꯨ, ꯗꯤꯁꯇ꯭ꯔꯤꯛ ꯑꯁꯤꯗꯁꯨ ꯃꯅꯤꯄꯨꯔꯒꯤ ꯇꯝꯊꯤꯔꯕ ꯂꯥꯟ ꯌꯧꯁꯤꯜꯂꯛꯇꯨꯅ ꯔꯤꯂꯤꯐ ꯀꯦꯝꯞꯁꯤꯡꯗ ꯆꯪꯖꯐꯝ ꯂꯧꯔꯛꯂꯤꯕ IDPꯁꯤꯡꯒꯗꯤ ꯎꯅꯈꯤꯗ꯭ꯔꯦ꯫ ꯃꯤꯅꯤꯁꯇꯔ ꯑꯁꯤꯒꯤ ꯈꯣꯡꯆꯠꯀꯤ ꯃꯇꯥꯡꯗ ꯄꯥꯎꯆꯦ ꯑꯁꯤꯅ ꯖꯤꯔꯤꯕꯥꯝ ꯗꯤꯁꯇ꯭ꯔꯤꯛꯇꯒꯤ ꯐꯪꯕ ꯄꯥꯎꯅ ꯍꯥꯏꯕꯗ, ꯃꯍꯥꯛ ꯍꯌꯦꯡ ꯑꯌꯨꯛ ꯄꯨꯡ 7 ꯇꯥꯔꯛꯄꯗꯒꯤ ꯖꯤꯔꯤꯕꯥꯝ ꯗꯤꯁꯇ꯭ꯔꯤꯛ ꯊꯥꯗꯣꯛꯇꯨꯅ ꯑꯁꯥꯝꯒꯤ ꯀꯁꯥꯔ ꯗꯤꯁꯇ꯭ꯔꯤꯛꯀꯤ ꯁꯤꯜꯆꯔ ꯑꯦꯌꯥꯔꯄꯣꯔꯠ ꯇꯝꯅ ꯆꯠꯈ꯭ꯔꯒꯅꯤ꯫ ꯑꯦꯌꯥꯔꯄꯣꯔꯠ ꯑꯁꯤꯗ ꯃꯍꯥꯛ ꯑꯌꯨꯛ ꯄꯨꯡ 8:30ꯔꯣꯝ ꯇꯥꯔꯛꯄꯗ ꯊꯨꯡꯂꯕ ꯃꯇꯨꯡ, ꯑꯌꯨꯛ ꯄꯨꯡ 9ꯒ ꯃꯤꯅꯤꯠ 35ꯗ ꯁꯤꯜꯆꯔꯗꯒꯤ ꯗꯤꯜꯂꯤꯒꯤꯗꯃꯛ ꯀꯣꯜꯀꯇꯥ ꯐꯥꯎꯔꯒ ꯄꯥꯏꯈꯤꯒꯗꯕ ꯏꯟꯗꯤꯒꯣ ꯐ꯭ꯂꯥꯏꯠ ꯑꯃꯗ ꯇꯣꯡꯈꯤꯒꯅꯤ, ꯑꯗꯨꯒ ꯍꯌꯦꯡ ꯅꯨꯡꯊꯤꯜ ꯄꯨꯡ 2 ꯇꯥꯔꯛꯄꯗ ꯗꯤꯜꯂꯤꯗ ꯊꯨꯡꯂꯒꯗꯕꯅꯤ ꯍꯥꯏꯔꯤ꯫ ꯉꯔꯥꯡ ꯃꯍꯥꯛꯅ ꯁꯤꯜꯆꯔ ꯑꯦꯌꯥꯔꯄꯣꯔꯠꯇ ꯊꯨꯡꯂꯕ ꯃꯇꯨꯡꯗ ꯖꯤꯔꯤꯕꯥꯝ ꯍꯦꯛ ꯌꯧꯔꯛꯄꯒ ꯗꯤꯁꯇ꯭ꯔꯤꯛ ꯑꯁꯤꯗ ꯁꯦꯟꯇꯔ ꯑꯃꯁꯨꯡ ꯁ꯭ꯇꯦꯠ ꯃꯥꯏꯀꯩꯗꯒꯤ ꯄꯥꯏꯈꯠꯄ ꯇꯣꯉꯥꯟ ꯇꯣꯉꯥꯟꯕ ꯆꯥꯎꯈꯠ ꯊꯧꯔꯥꯡꯁꯤꯡꯒꯤ ꯃꯇꯥꯡꯗ ꯗꯤꯁꯇ꯭ꯔꯤꯛ ꯑꯁꯤꯒꯤ SPꯒꯤ ꯑꯣꯐꯤꯁꯇ ꯄꯥꯡꯊꯣꯛꯄ ꯔꯤꯚ꯭ꯌꯨ ꯃꯤꯇꯤꯡ ꯑꯃꯗ ꯁꯔꯨꯛ ꯌꯥꯈꯤꯕꯅꯤ꯫ ꯃꯤꯐꯝ ꯑꯗꯨꯗ ꯁꯔꯨꯛ ꯌꯥꯈꯤꯕ ꯗꯤꯁꯇ꯭ꯔꯤꯛ ꯂꯦꯚꯦꯜ ꯑꯣꯐꯤꯁꯔꯁꯤꯡꯅ ꯃꯔꯤ ꯂꯩꯅꯕ ꯄ꯭ꯔꯣꯖꯦꯛ ꯁ꯭ꯀꯤꯝꯁꯤꯡꯒꯤ ꯃꯇꯥꯡꯗ ꯃꯔꯤꯛ ꯆꯨꯝꯕ ꯋꯥꯐꯝꯁꯤꯡ ꯃꯤꯅꯤꯁꯇꯔꯗ ꯄꯥꯎꯗꯝꯈꯤꯕꯅꯤ꯫ ꯑꯗꯨꯒ ꯉꯁꯤ ꯃꯍꯥꯛꯀꯤ ꯈꯣꯡꯆꯠꯀꯤ ꯅꯤꯅꯤ ꯆꯟꯕ ꯅꯨꯃꯤꯠꯇ ꯌꯨꯅꯤꯌꯟ ꯃꯤꯅꯤꯁꯇꯔꯅ ꯁꯣꯅꯥꯄꯨꯔ ꯑꯃ꯭ꯔꯤꯠ ꯁꯔꯣꯕꯔ ꯁꯥꯏꯠ, ꯂꯥꯜꯄꯥꯅꯤ ꯄ꯭ꯔꯥꯏꯃꯥꯔꯤ ꯁ꯭ꯀꯨꯜ, ꯆꯤꯡꯗꯣꯟ ꯂꯩꯀꯥꯏꯗ ꯂꯩꯕ ꯋꯥꯟ ꯁ꯭ꯇꯣꯞ ꯁꯦꯟꯇꯔ, ꯄꯥꯠꯆꯥꯎꯗ ꯂꯩꯕ ꯒꯨꯂꯥꯝꯆꯥꯟ ꯆꯥꯏꯜ ꯀꯦꯌꯔ ꯏꯟꯁꯇꯤꯇ꯭ꯌꯨꯠ, ꯀꯗꯝꯇꯂꯥꯗ ꯀꯗꯝꯇꯂꯥꯗꯒꯤ ꯑꯪꯒꯟꯋꯥꯗꯤ ꯁꯦꯟꯇꯔ, ꯅꯤꯡꯁꯤꯡ ꯈꯨꯜꯗ ꯂꯩꯕ ꯗꯤꯁꯇ꯭ꯔꯤꯛ ꯍꯣꯁꯄꯤꯇꯥꯜꯅꯆꯤꯡꯕ ꯌꯦꯡꯁꯤꯟꯕꯗ ꯅꯠꯇꯅ ꯃꯐꯝ ꯑꯁꯤꯗ ꯂꯩꯕ ꯔꯕꯔ ꯑꯃꯁꯨꯡ ꯑꯒꯔ ꯄꯥꯝꯕꯤ ꯊꯥꯔꯤꯕꯁꯤꯡꯁꯨ ꯌꯦꯡꯁꯤꯟꯕꯒ ꯂꯣꯏꯅꯅ ꯎꯆꯥꯊꯣꯜꯒꯤ ꯕꯟ ꯃꯍꯣꯠꯁꯣꯞ, ꯅꯔꯁꯔꯤ ꯁꯦꯟꯇꯔ, ꯀꯥꯂꯤꯟꯒꯔꯒꯤ ꯋꯥꯇꯔ ꯇ꯭ꯔꯤꯠꯃꯦꯟꯠ ꯄ꯭ꯂꯥꯟꯠ, ꯂꯈꯤꯝꯄꯨꯔ ꯋꯥꯔꯗ ꯅꯝꯕꯔ 9ꯗ PMAY-Uꯒꯤ ꯃꯈꯥꯗ ꯁꯥꯒꯠꯄ ꯌꯨꯝꯁꯤꯡ ꯑꯃꯁꯨꯡ ꯖꯤꯔꯤꯕꯥꯝꯒꯤ ꯕꯥꯕꯨꯄꯥꯔꯥꯗ ꯂꯩꯕ PWDꯒꯤ ꯒꯦꯁ ꯍꯥꯎꯁꯅꯆꯤꯡꯕꯁꯤꯡꯁꯨ ꯍꯛꯊꯦꯡꯅꯅ ꯌꯦꯡꯁꯤꯟꯈꯤꯕꯅꯤ꯫ ꯑꯗꯨꯝ ꯑꯣꯏꯅꯃꯛ, ꯖꯤꯔꯤꯕꯥꯝꯒꯤ ꯕꯥꯕꯨꯄꯥꯔꯥꯗ ꯂꯩꯕ ꯖꯤꯔꯤꯕꯥꯝ ꯍꯥꯌꯔ ꯁꯦꯀꯦꯟꯗꯔꯤ ꯁ꯭ꯀꯨꯜꯗ ꯍꯥꯡꯕ ꯔꯤꯂꯤꯐ ꯀꯦꯝꯞ, ꯕꯤꯗ꯭ꯌꯥꯅꯒꯔꯗ ꯂꯩꯕ ꯁ꯭ꯄꯣꯔꯠꯁ ꯀꯝꯄ꯭ꯂꯦꯛꯁꯇ ꯍꯥꯡꯕ ꯔꯤꯂꯤꯐ ꯀꯦꯝꯞ ꯑꯅꯤ ꯑꯃꯁꯨꯡ ꯕꯣꯔꯣꯕꯦꯀ꯭ꯔꯥ ꯁꯕ ꯗꯤꯕꯤꯖꯟꯗ ꯍꯥꯡꯕ ꯑꯃ ꯌꯥꯎꯅ ꯗꯤꯁꯇ꯭ꯔꯤꯛ ꯑꯁꯤꯗ ꯉꯁꯤ ꯐꯥꯎꯕ ꯍꯥꯡꯂꯤꯕ ꯔꯤꯂꯤꯐ ꯀꯦꯝꯞ ꯃꯔꯤꯗ ꯆꯪꯖꯐꯝ ꯂꯧꯔꯛꯂꯤꯕ ꯅꯨꯄꯤ ꯑꯉꯥꯡ ꯌꯥꯎꯅ ꯃꯤꯑꯣꯏ 500ꯔꯣꯝꯒꯤ ꯃꯅꯨꯡꯗ ꯑꯃ ꯑꯅꯤꯗ ꯑꯣꯏꯔꯕꯁꯨ ꯃꯍꯥꯛꯅ ꯍꯛꯊꯦꯡꯅꯅ ꯎꯅꯈꯤꯗ꯭ꯔꯦ ꯍꯥꯏꯔꯤ꯫ ꯃꯍꯥꯛꯀꯤ ꯈꯣꯡꯆꯠ ꯑꯁꯤꯒꯤ ꯃꯅꯨꯡꯗ ꯃꯍꯥꯛꯅ ꯎꯆꯥꯊꯣꯜꯗ ꯂꯩꯕ 87 CRPFꯀꯤ ꯕꯇꯥꯂꯤꯌꯟ ꯍꯦꯗꯀ꯭ꯋꯥꯔꯇꯔ ꯃꯅꯨꯡꯗ ꯂꯩꯈꯤꯕꯅ IDPꯁꯤꯡꯅꯁꯨ ꯃꯍꯥꯛ ꯎꯅꯅꯤꯡꯂꯕꯁꯨ ꯎꯅꯕꯒꯤ ꯈꯨꯗꯣꯡꯆꯥꯕ ꯐꯪꯈꯤꯗꯦ ꯍꯥꯏꯔꯤ꯫ ꯒꯨꯋꯥꯍꯥꯇꯤꯗ ꯁꯥꯕ ꯑꯆꯥꯄꯣꯠ ꯃꯥꯎꯂꯤ ꯆꯥꯔꯨꯕꯗꯒꯤ ꯑꯉꯥꯡ 80 ꯍꯦꯟꯅ ꯂꯥꯏꯀꯠꯅꯈ꯭ꯔꯦ꯫ ꯑꯁꯥꯝꯒꯤ ꯒꯨꯋꯥꯍꯥꯇꯤꯗ ꯁꯥꯕꯅꯤ ꯍꯥꯏꯕ ꯃꯥꯎꯂꯤ ꯍꯥꯏꯅ ꯃꯤꯡꯊꯣꯟꯕ ꯑꯉꯥꯡꯁꯤꯡꯒꯤ ꯑꯆꯥꯄꯣꯠ ꯑꯃ ꯆꯥꯔꯨꯕꯗꯒꯤ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯁ꯭ꯀꯨꯜꯗ ꯇꯝꯕ ꯌꯥꯎꯅ ꯄꯤꯛꯂꯤꯕ ꯑꯉꯥꯡꯁꯤꯡ ꯑꯣꯕ ꯐꯥꯏꯕ, ꯀꯣꯛ ꯆꯤꯛꯄꯅꯆꯤꯡꯕꯒꯤ ꯂꯥꯏꯑꯣꯡ ꯃꯥꯌꯣꯛꯅꯔꯛꯄꯗꯒꯤ ꯑꯉꯥꯡ 80 ꯍꯦꯟꯅ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯅ ꯍꯥꯏꯕꯗ, ꯊꯧꯗꯣꯛ ꯑꯁꯤ ꯉꯔꯥꯡꯗꯒꯤ ꯍꯧꯅ ꯊꯣꯔꯛꯈꯤꯕꯅꯤ꯫ ꯂꯥꯏꯑꯣꯡꯁꯤꯡ ꯑꯁꯤ ꯃꯥꯌꯣꯛꯅꯔꯕ ꯑꯉꯥꯡꯁꯤꯡꯒꯤ ꯃꯅꯨꯡꯗ ꯎꯈ꯭ꯔꯨꯜꯗ ꯂꯩꯕ KTL school, Ukhrul ꯗꯤꯁꯇ꯭ꯔꯤꯛꯀꯤ ꯁꯅꯥ ꯀꯩꯊꯦꯜꯗ ꯂꯩꯕ ꯆꯤꯡꯆꯤꯡ ꯑꯦꯀꯥꯗꯃꯤ ꯑꯃꯁꯨꯡ ꯃꯣꯗꯔꯟ ꯁ꯭ꯀꯨꯜꯒꯤ ꯌꯥꯎꯅ ꯃꯍꯩꯔꯣꯏꯁꯤꯡ ꯑꯁꯤ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯂꯥꯏꯌꯦꯡꯁꯪꯁꯤꯡꯗꯒꯤ ꯍꯦꯟꯗꯣꯔꯛꯇꯨꯅ ꯖꯦꯅꯤꯝꯁꯇ ꯐꯥꯎꯕ ꯄꯨꯈꯠꯂꯛꯇꯨꯅ ꯂꯥꯏꯀꯠꯅꯔꯕꯅꯤ ꯍꯥꯏꯔꯤ꯫ ꯊꯧꯗꯣꯛ ꯑꯁꯤ ꯊꯣꯔꯛꯄꯗꯒꯤ ꯎꯈ꯭ꯔꯨꯜ ꯗꯤꯁꯇ꯭ꯔꯤꯛ ꯄꯨꯂꯤꯁꯅ ꯗꯤꯁꯇ꯭ꯔꯤꯛ ꯑꯁꯤꯒꯤ SDC ꯑꯃꯁꯨꯡ ꯐꯨꯗ ꯁꯦꯐꯇꯤ ꯗꯤꯄꯥꯔꯠꯃꯦꯟꯠꯀ ꯈꯨꯠꯁꯝꯅꯗꯨꯅ ꯈꯨꯗꯛꯇ ꯊꯧꯗꯣꯛ ꯑꯁꯤ ꯃꯇꯧ ꯀꯔꯝꯅ ꯊꯣꯔꯛꯂꯤꯕꯅꯣ ꯍꯥꯏꯕꯒꯤ ꯈꯣꯡꯒꯨꯜ ꯂꯤꯕ ꯍꯧꯈ꯭ꯔꯦ꯫ ꯂꯣꯏꯁꯪꯁꯤꯡ ꯑꯁꯤꯅ ꯈꯨꯠꯁꯝꯅꯗꯨꯅ ꯆꯠꯊꯔꯛꯄ ꯏꯟꯚꯦꯁꯇꯤꯒꯦꯁꯟ ꯑꯆꯥꯄꯣꯠ ꯑꯁꯤꯒꯤ ꯄꯦꯀꯦꯠ 50 50 ꯍꯥꯟꯕ ꯕꯦꯒ 19 ꯎꯈ꯭ꯔꯨꯜ ꯇꯥꯎꯟꯗ ꯂꯩꯕ ꯗꯨꯀꯥꯟ ꯑꯅꯤꯗꯒꯤ ꯐꯥꯒꯠꯂꯤ, ꯑꯗꯨꯒ ꯑꯆꯥꯄꯣꯠꯁꯤꯡ ꯑꯁꯤꯕꯨ ꯌꯣꯜꯂꯝꯂꯤꯕ ꯃꯤꯑꯣꯏ ꯑꯅꯤꯁꯨ ꯄꯨꯂꯤꯁ ꯀꯁꯇꯗꯤꯗ ꯊꯝꯗꯨꯅ ꯋꯥꯍꯪ ꯄꯥꯎꯍꯪꯕꯒꯤ ꯊꯕꯛ ꯆꯠꯊꯔꯦ ꯍꯥꯏꯔꯤ꯫ ꯆꯩꯔꯛꯁꯤꯗ ꯂꯩꯉꯥꯛꯀꯤ ꯐꯨꯗ ꯁꯦꯐꯇꯤ ꯗꯤꯄꯥꯔꯠꯃꯦꯟꯠꯀꯤ ꯑꯣꯐꯤꯁꯥꯔꯁꯤꯡ ꯊꯧꯗꯣꯛ ꯑꯁꯤꯒꯤ ꯃꯇꯥꯡꯗ ꯌꯦꯡꯁꯤꯜꯂꯅꯕ ꯍꯌꯦꯡ ꯎꯈ꯭ꯔꯨꯜꯗ ꯂꯥꯛꯂꯒꯅꯤ ꯑꯃꯁꯨꯡ ꯑꯆꯥꯄꯣꯠ ꯑꯁꯤꯗ ꯀꯔꯤ ꯀꯔꯝꯕ ꯄꯣꯠꯂꯝꯁꯤꯡ ꯌꯥꯎꯕꯅꯣ ꯍꯥꯏꯕꯗꯨ ꯈꯪꯗꯣꯛꯅꯕ ꯂꯦꯕꯣꯔꯦꯇꯣꯔꯤꯗ ꯇꯦꯁ ꯇꯧꯔꯒꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏꯕꯗ, ꯊꯧꯗꯣꯛ ꯑꯁꯤ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯗ ꯂꯩꯕ ꯁ꯭ꯀꯨꯜꯒꯤ ꯃꯍꯩꯔꯣꯏ ꯌꯥꯎꯅ ꯑꯉꯥꯡꯁꯤꯡ ꯈꯛꯇꯗ ꯅꯠꯇꯅ ꯁꯦꯅꯥꯄꯇꯤ ꯗꯤꯁꯇ꯭ꯔꯤꯛꯀꯤ ꯁꯦꯟꯠ ꯑꯦꯟꯊꯣꯅꯤ ꯁ꯭ꯀꯨꯜꯒꯤ ꯃꯍꯩꯔꯣꯏ ꯈꯔꯁꯨ ꯑꯆꯥꯄꯣꯠ ꯑꯁꯤ ꯆꯥꯔꯨꯕꯗꯒꯤ ꯆꯞ ꯃꯥꯟꯅꯕ ꯂꯥꯏꯑꯣꯡ ꯑꯁꯤ ꯃꯥꯌꯣꯛꯅꯕ ꯍꯧꯔꯦ ꯍꯥꯏꯔꯤ꯫ ꯑꯃꯔꯣꯝꯗ, ꯄꯥꯎ ꯑꯁꯤꯅ ꯊꯧꯗꯣꯛ ꯑꯁꯤꯒꯤ ꯄꯥꯎ ꯇꯥꯕꯗꯒꯤ ꯏꯝꯐꯥꯜ ꯋꯦꯁ ꯗꯤꯁꯇ꯭ꯔꯤꯛꯀꯤ ꯔꯨꯔꯦꯜ ꯑꯦꯔꯤꯌꯥꯗ ꯂꯩꯕ ꯗꯨꯀꯥꯟ ꯈꯔꯗ ꯍꯪꯂꯨꯕꯗꯗꯤ ꯃꯈꯣꯏꯒꯤ ꯃꯥꯏꯀꯩꯗꯒꯤꯗꯤ ꯉꯁꯤ ꯐꯥꯎꯕꯗ ꯃꯥꯎꯂꯤ ꯍꯥꯏꯔꯤꯕ ꯑꯆꯥꯄꯣꯠ ꯃꯈꯜ ꯑꯁꯤ ꯌꯣꯟꯗ꯭ꯔꯤ ꯍꯥꯏꯅ ꯈꯨꯝꯂꯛꯈꯤ꯫ ꯁꯉꯥꯏ ꯐꯦꯁꯇꯤꯚꯦꯜꯗ ꯊꯥꯗꯒꯗꯕ ꯑꯆꯧꯕ ꯁꯦꯟꯐꯝ ꯑꯗꯨ IDPꯁꯤꯡꯗ ꯊꯥꯗꯕꯤꯌꯨ, ꯀꯣꯀꯣꯃꯤ꯫ ꯍꯧꯖꯤꯛ ꯃꯈꯥ ꯇꯥꯕ ꯄꯥꯎ ꯄꯤꯖꯔꯤ꯫ ꯔꯤꯂꯤꯐ ꯀꯦꯝꯞꯇ ꯂꯩꯔꯤꯕ ꯏꯟꯃꯦꯠꯁꯤꯡꯅ ꯅꯣꯡꯃꯗ ꯂꯨꯄꯥ 84ꯗ ꯍꯟꯊꯔꯒ ꯄꯤꯔꯛꯄ ꯑꯗꯨꯒ ꯃꯅꯤꯄꯨꯔ ꯁꯉꯥꯏ ꯐꯦꯁꯇꯤꯚꯦꯜꯕꯨꯅ ꯆꯥꯎꯅ ꯄꯥꯡꯊꯣꯛꯅꯕ ꯍꯣꯠꯅꯔꯤꯕ ꯑꯁꯤ ꯃꯔꯝ ꯆꯥꯗꯦ ꯍꯥꯏꯔꯗꯨꯅ ꯐꯦꯁꯇꯤꯚꯦꯜ ꯑꯁꯤꯗ ꯊꯥꯗꯒꯗꯕ ꯑꯆꯧꯕ ꯁꯦꯟꯐꯝ ꯑꯗꯨ IDPꯁꯤꯡꯗ ꯑꯣꯏꯅ ꯊꯥꯗꯕꯤꯌꯨ ꯍꯥꯏꯅ ꯀꯣꯀꯣꯃꯤꯒꯤ ꯀꯟꯚꯤꯅꯔ Y Surjit Kumar ꯈꯨꯃꯟꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯐꯦꯜꯗ ꯂꯩꯕ ꯀꯣꯀꯣꯃꯤꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯃꯍꯥꯛꯅ ꯐꯣꯡꯗꯣꯛꯂꯗꯨꯅ ꯃꯈꯥ ꯇꯥꯅ ꯍꯥꯏꯈꯤꯕꯗ, ꯃꯦ 3, 2023ꯗꯒꯤ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯩꯇꯩ ꯃꯤꯌꯥꯝꯗ ꯂꯥꯟꯗꯥꯔꯛꯄꯗꯒꯤ ꯃꯌꯨꯝ ꯃꯀꯩ ꯊꯥꯗꯣꯛꯇꯨꯅ ꯂꯥꯟꯖꯦꯟꯅꯔꯛꯂꯒ ꯆꯍꯤ 2 ꯃꯈꯥꯏ ꯍꯦꯟꯅ ꯔꯤꯂꯤꯐ ꯀꯦꯝꯞꯁꯤꯡꯗ ꯆꯪꯖꯐꯝ ꯂꯧꯔꯛꯂꯤꯕ IDPꯁꯤꯡꯒꯤ ꯅꯣꯡꯃꯗ ꯇꯉꯥꯏ ꯐꯗꯅ ꯆꯪꯕ ꯆꯥꯅ ꯊꯛꯅꯕ ꯑꯃꯗꯤ ꯑꯇꯩ ꯃꯊꯧ ꯇꯥꯕꯁꯤꯡꯒꯤ ꯇꯦꯡꯕꯥꯡ ꯑꯣꯏꯅ ꯂꯩꯉꯥꯛꯅ ꯃꯤꯑꯣꯏ ꯑꯃꯃꯝꯗ ꯆꯦꯡ ꯒ꯭ꯔꯥꯝ 400 400 ꯑꯃꯁꯨꯡ ꯁꯦꯜ ꯑꯣꯏꯅ ꯂꯨꯄꯥ 80, ꯄꯨꯟꯅ ꯂꯨꯄꯥ 100 ꯄꯤꯔꯛꯈꯤꯕ ꯑꯗꯨ ꯊꯥ ꯑꯁꯤꯒꯤ 1ꯗꯒꯤꯗꯤ DBTꯒꯤ ꯈꯨꯠꯊꯥꯡꯗ ꯄꯤꯕ ꯍꯧꯔꯛꯄꯅ ꯂꯨꯄꯥ 84ꯗ ꯍꯟꯊꯔꯒ ꯄꯤꯔꯛꯄꯗꯒꯤ ꯊꯣꯔꯛꯂꯤꯕ IDPꯁꯤꯡꯒꯤ ꯄꯦꯟꯗꯕꯒꯤ ꯋꯥꯊꯣꯛ ꯑꯁꯤ ꯂꯥꯏꯕꯛ ꯊꯤꯕꯅꯤ꯫ ꯃꯃꯥꯡꯗ DBTꯒꯤ ꯈꯨꯠꯊꯥꯡꯗ ꯄꯤꯒꯅꯤ ꯍꯥꯏꯕꯒꯤ ꯑꯣꯔꯗꯔ ꯊꯣꯛꯇ꯭ꯔꯤꯉꯩꯗ ꯂꯩꯉꯥꯛꯅ IDPꯁꯤꯡꯗ ꯄꯤꯔꯤꯕ ꯇꯦꯡꯕꯥꯡ ꯑꯁꯤ ꯃꯤꯀꯣꯛ ꯑꯃꯃꯝꯗ ꯂꯨꯄꯥ 100 100ꯅꯤ꯫ ꯃꯁꯤꯒꯤ ꯃꯊꯛꯇ ꯆꯦꯡ ꯑꯣꯏꯅ ꯒ꯭ꯔꯥꯝ 400 ꯄꯤꯕꯒꯤ ꯃꯃꯜ ꯑꯣꯏꯅ ꯂꯨꯄꯥ 20 ꯀꯛꯍꯧꯔꯒ ꯂꯨꯄꯥ 80 80 ꯄꯤꯔꯛꯄꯅꯤ꯫ ꯌꯥꯝꯅ ꯉꯛꯂꯤꯕꯗꯤ ꯂꯩꯉꯥꯛꯅ IDPꯁꯤꯡꯗ DBTꯒꯤ ꯈꯨꯠꯊꯥꯡꯗ ꯆꯦꯡ ꯒ꯭ꯔꯥꯝ 400 ꯀꯛꯊꯠꯂꯒ ꯁꯦꯜ ꯑꯣꯏꯅ ꯍꯧꯖꯤꯛ ꯂꯨꯄꯥ 84, 84 ꯄꯤꯔꯛꯂꯤꯕꯁꯤꯅꯤ꯫ ꯊꯧꯑꯣꯡ ꯑꯁꯤꯅ ꯇꯥꯛꯂꯤꯕꯗꯤ ꯂꯩꯉꯥꯛꯅ ꯁꯦꯜ ꯑꯣꯏꯅ ꯄꯤꯕ ꯃꯇꯝꯗꯅ ꯆꯦꯡ ꯒ꯭ꯔꯥꯝ 400ꯒꯤ ꯃꯃꯜꯕꯨꯅ ꯂꯨꯄꯥ 20, ꯍꯥꯏꯕꯗꯤ ꯀꯤꯂꯣꯒ꯭ꯔꯥꯝ ꯑꯃꯗ ꯂꯨꯄꯥ 7.50ꯒꯤ ꯆꯥꯡꯗ ꯄꯤꯔꯝꯕꯅꯤ꯫ ꯍꯧꯖꯤꯛꯅ IDPꯁꯤꯡꯅ ꯐꯪꯖꯔꯝꯕ ꯆꯦꯡ ꯒ꯭ꯔꯥꯝ 400 ꯑꯗꯨꯒꯤ ꯃꯍꯨꯠꯇ ꯂꯨꯄꯥ 4ꯅ ꯃꯍꯨꯠ ꯁꯤꯜꯂꯒ ꯁꯨꯞꯅꯇꯒꯤ ꯂꯨꯄꯥ 84 ꯈꯛꯇꯃꯛ ꯄꯤꯔꯛꯄꯅꯤ ꯍꯥꯏꯔꯤ꯫ ꯑꯃꯔꯣꯝꯗ ꯏꯟꯗꯤꯌꯥꯗ ꯃꯅꯤꯄꯨꯔꯅ ꯏꯟꯐ꯭ꯂꯦꯁꯟ ꯈ꯭ꯋꯥꯏꯗꯒꯤ ꯋꯥꯡꯕ ꯁ꯭ꯇꯦꯠ ꯑꯣꯏꯔꯤꯕꯅꯤ꯫ ꯃꯁꯤꯅ ꯃꯔꯝ ꯑꯣꯏꯔꯗꯨꯅ ꯍꯤꯡꯕꯗ ꯆꯪꯕ ꯁꯦꯜ, ꯍꯤꯡꯅꯅꯕꯒꯤ ꯃꯃꯜ ꯑꯁꯨꯛꯀꯤ ꯃꯇꯤꯛ ꯋꯥꯡꯈꯠꯂꯛꯄ, ꯑꯗꯨꯒ ꯑꯃꯔꯣꯝꯗꯅ ꯁꯨꯐꯝ ꯅꯣꯝꯐꯝ ꯃꯔꯥꯡ ꯀꯥꯏꯅ ꯂꯩꯇꯕ ꯐꯤꯕꯝ ꯑꯃꯗ ꯍꯤꯡꯂꯛꯂꯤꯕꯅꯤ꯫ ꯑꯁꯤꯒꯨꯝꯕ ꯁ꯭ꯇꯦꯠꯀꯤ ꯁꯦꯜ ꯊꯨꯝꯒꯤ ꯐꯤꯕꯝ ꯐꯠꯇꯕ ꯑꯁꯤꯗ ꯊꯋꯥꯏ ꯍꯤꯡꯅꯕ ꯍꯣꯠꯅꯕꯗ ꯀꯔꯤꯒꯨꯝꯕ ꯄꯣꯠꯁꯛ ꯑꯃꯠꯇ ꯄꯨꯔꯛꯇꯅ ꯃꯌꯨꯝ ꯊꯥꯗꯣꯛꯇꯨꯅ ꯂꯥꯟꯖꯦꯟꯅꯔꯛꯈꯤꯕ, ꯁꯨꯐꯝ ꯅꯣꯝꯐꯝꯁꯨ ꯐꯪꯗꯕ, ꯍꯥꯏꯕꯗꯤ ꯁꯦꯟ ꯇꯥꯟꯐꯝꯁꯨ ꯂꯩꯇꯕ ꯃꯤꯑꯣꯏꯁꯤꯡ ꯑꯁꯤꯗ ꯅꯣꯡꯃꯗ ꯁꯨꯞꯅꯒꯤ ꯂꯨꯄꯥ 100 ꯄꯤꯔꯝꯕ ꯑꯗꯨꯅ ꯀꯔꯝꯅ ꯍꯤꯡꯒꯅꯤ ꯍꯥꯏꯕꯁꯤ ꯈꯟꯐꯝ ꯊꯣꯛꯏ꯫ ꯀꯔꯤꯒꯨꯝꯕ IDPꯁꯤꯡꯗ ꯄꯤꯅꯕ ꯁꯦꯜꯐꯝ ꯑꯁꯤ ꯂꯦꯞꯂꯤꯕ ꯂꯩꯉꯥꯛꯀꯤ ꯏꯕꯨꯡꯉꯣ ꯏꯕꯦꯝꯃꯁꯤꯡꯅ IDP ꯑꯣꯏꯅ ꯔꯤꯂꯤꯐ ꯀꯦꯝꯞꯇ ꯂꯩꯕ ꯊꯣꯛꯂꯕꯗꯤ ꯅꯣꯡꯃꯗ ꯂꯨꯄꯥ 100 100 ꯄꯤꯔꯝꯕ ꯑꯗꯨ ꯈꯛꯇꯅ ꯀꯔꯝꯅ ꯏꯃꯨꯡ ꯄꯨꯗꯨꯅ ꯍꯤꯡꯒꯅꯤ ꯍꯥꯏꯕꯁꯤ ꯇꯤꯟ ꯌꯣꯠꯊꯔꯒ ꯈꯟꯊꯕ ꯆꯪꯏ꯫ ꯑꯗꯨꯒ ꯃꯈꯣꯏꯅ ꯈꯪꯒꯗꯕ ꯑꯃꯅ, IDPꯁꯤꯡ ꯑꯁꯤꯅ ꯔꯤꯂꯤꯐ ꯀꯦꯝꯞꯇ ꯁꯥꯡꯂꯕ ꯆꯍꯤ 2.5 ꯍꯦꯟꯅ ꯋꯥꯅ ꯍꯤꯡꯂꯛꯂꯤꯕ ꯑꯁꯤ ꯃꯈꯣꯏꯅ ꯑꯔꯥꯟ ꯑꯍꯨꯏ ꯇꯧꯔꯨꯕꯒꯤ ꯅꯠꯇꯦ꯫ ꯂꯩꯉꯥꯛ ꯑꯁꯤꯅ ꯃꯤꯌꯥꯝꯒꯤ ꯂꯟ-ꯊꯨꯝ ꯑꯃꯗꯤ ꯄꯨꯟꯁꯤ ꯉꯥꯛ ꯁꯦꯟꯕ ꯉꯝꯗꯕꯗꯒꯤ ꯊꯣꯔꯛꯄꯅꯤ ꯍꯥꯏꯕꯁꯤꯁꯨ ꯈꯪꯖꯤꯟꯕ ꯐꯩ ꯍꯥꯏꯅ ꯍꯥꯏꯈꯤ꯫ ꯃꯅꯤꯄꯨꯔ ꯂꯩꯉꯥꯛꯅ ꯅꯝꯐꯨꯗ ꯁꯉꯥꯏ ꯐꯦꯁꯇꯤꯚꯦꯜ ꯄꯥꯡꯊꯣꯛꯅꯕ ꯁꯤꯟꯒꯅꯨ, ꯑꯐꯕ ꯑꯣꯏꯔꯣꯏ, CSO Kangleipak. ꯍꯧꯖꯤꯛ ꯃꯈꯥ ꯇꯥꯕ ꯄꯥꯎ ꯄꯤꯖꯔꯤ꯫ ꯅꯦꯁꯅꯦꯜ ꯍꯥꯏꯋꯦꯁꯤꯡ ꯍꯥꯡꯗꯨꯅ ꯃꯤꯌꯥꯝ ꯆꯠꯄ ꯌꯥꯍꯜꯂꯨ ꯁꯤꯜꯂꯨ, ꯊꯣꯛꯂꯤꯕ ꯏꯔꯥꯡꯁꯤꯡ ꯂꯣꯏꯁꯤꯟꯅꯕ ꯁꯤꯟꯕꯅ ꯂꯩꯉꯥꯛ ꯑꯁꯤꯒꯤ ꯑꯆꯨꯝꯕ ꯊꯧꯔꯥꯡ ꯑꯣꯏꯔꯒꯅꯤ꯫ ꯅꯝꯐꯨꯗ ꯁꯉꯥꯏ ꯐꯦꯁꯇꯤꯚꯦꯜ 2025 ꯄꯥꯡꯊꯣꯛꯅꯕ ꯁꯤꯟꯒꯅꯨ, ꯑꯐꯕ ꯑꯣꯏꯔꯣꯏ ꯍꯥꯏꯅ ꯁꯤꯚꯤꯜ ꯁꯣꯁꯥꯏꯇꯤ ꯑꯣꯔꯒꯅꯥꯏꯖꯦꯁꯟ CSO ꯀꯪꯂꯩꯄꯥꯛꯅ ꯐꯣꯡꯗꯣꯔꯛꯂꯤ꯫ ꯆꯨꯔꯆꯥꯟꯄꯨꯔꯗ ꯗꯨꯀꯥꯟ ꯃꯩ ꯆꯥꯛꯄꯗ ꯃꯤꯑꯣꯏ ꯃꯔꯤ ꯁꯣꯛꯂꯦ꯫ ꯉꯔꯥꯡ ꯅꯨꯃꯤꯗꯥꯡ ꯄꯨꯡ 9 ꯔꯣꯝ ꯇꯥꯔꯛꯄꯗ ꯆꯨꯔꯆꯥꯟꯄꯨꯔ PSꯇꯒꯤ ꯃꯈꯥꯔꯣꯝꯗ ꯀꯤꯂꯣꯃꯤꯇꯔ 10 ꯔꯣꯝ ꯂꯥꯞꯅ ꯂꯩꯕ ꯕꯨꯌꯥꯂꯤꯌꯥꯡ ꯈꯨꯜꯗ ꯂꯩꯕ ꯊꯥꯎ ꯊꯝꯕ ꯌꯨꯝꯒ ꯁꯝꯅꯕ ꯗꯨꯀꯥꯟ ꯑꯃ ꯃꯩ ꯆꯥꯛꯄꯗ ꯃꯤꯑꯣꯏ ꯃꯔꯤ ꯁꯣꯛꯇꯨꯅ ꯂꯥꯏꯀꯠ ꯅꯤꯡꯈꯤꯕꯒ ꯂꯣꯏꯅꯅ ꯂꯨꯄꯥ ꯂꯥꯈ 40 ꯔꯣꯝꯒꯤ ꯄꯣꯠ ꯆꯩꯁꯤꯡ ꯎꯠ ꯑꯣꯟꯈ꯭ꯔꯦ ꯍꯥꯏꯔꯤ꯫ ꯊꯧꯗꯣꯛ ꯑꯁꯤꯗ ꯁꯣꯛꯂꯕꯁꯤꯡꯗꯤ ꯗꯨꯀꯥꯟ ꯃꯄꯨ ꯁꯣꯡꯁꯣꯝꯂꯥꯟ ꯐꯥꯜꯇꯨꯟ, ꯆꯍꯤ 41, ꯑꯄꯣꯛꯄ ꯗꯤ ꯀꯥꯄꯥ, ꯊꯥꯎ ꯊꯝꯕ ꯌꯨꯝꯗ ꯂꯩꯕ ꯅꯤꯌꯥꯡ ꯍꯣꯏꯃꯤꯀꯤꯡ, 27, ꯆꯤꯟꯅꯩ, ꯆꯍꯤ 70, ꯑꯃꯁꯨꯡ ꯅꯩꯈꯩꯂꯤꯌꯥꯡ, ꯆꯍꯤ 37ꯅꯤ꯫ ꯃꯈꯣꯏ ꯃꯔꯤ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯊꯧꯗꯣꯛ ꯑꯁꯤ ꯃꯊꯛ ꯃꯈꯥ ꯁꯥꯕ ꯄꯀꯥꯒꯤ ꯌꯨꯝ ꯑꯁꯤꯗ ꯊꯥꯎ ꯊꯝꯕꯒ ꯂꯣꯏꯅꯅ ꯊꯪꯅꯕꯗꯅ ꯗꯨꯀꯥꯟ ꯑꯁꯤ ꯂꯩꯕꯅꯤ꯫ ꯑꯗꯨꯕꯨ ꯊꯥꯎ ꯊꯝꯂꯤꯕ ꯏꯃꯨꯡ ꯑꯗꯨꯒꯤ ꯀꯥꯗ ꯑꯉꯥꯡ ꯑꯃꯅ ꯀꯦꯟꯗꯜ ꯄꯥꯏꯔꯒ ꯆꯪꯂꯨꯕꯗꯒꯤ ꯃꯩ ꯍꯧꯔꯛꯇꯨꯅ ꯆꯥꯛꯂꯛꯈꯤꯕꯅꯤ ꯍꯥꯏꯔꯤ꯫ ꯊꯧꯗꯣꯛ ꯑꯗꯨ ꯐꯥꯌꯔ ꯁꯥꯔꯚꯤꯁ ꯑꯍꯥꯟꯕ IRB, AR ꯑꯃꯗꯤ 157 CRPFꯀꯤ ꯄꯥꯔꯁꯣꯅꯦꯜꯁꯤꯡꯅ ꯆꯪꯁꯤꯜꯂꯛꯇꯨꯅ ꯃꯩ ꯃꯨꯊꯠꯅꯕ ꯍꯣꯠꯅꯈꯤ꯫ ꯅꯨꯃꯤꯗꯥꯡ ꯄꯨꯡ 10ꯒ ꯃꯤꯅꯤꯠ 40 ꯔꯣꯝ ꯇꯥꯔꯛꯄꯗ ꯃꯩ ꯑꯗꯨ ꯃꯨꯊꯠꯄ ꯉꯝꯈꯤ꯫ ꯑꯗꯨꯝ ꯑꯣꯏꯅꯃꯛ ꯂꯨꯄꯥ ꯂꯥꯈ 40 ꯔꯣꯝꯒꯤ ꯄꯣꯠ ꯆꯩꯁꯤꯡꯗꯤ ꯀꯟꯕ ꯉꯝꯍꯧꯗ꯭ꯔꯦ ꯍꯥꯏꯔꯤ꯫ ꯀꯛꯆꯤꯡ, ꯅꯣꯡꯃꯗ ꯃꯤꯀꯣꯛꯇ ꯂꯨꯄꯥ 84, 84 ꯄꯤꯔꯛꯄꯒꯤ ꯃꯥꯌꯣꯛꯇ IDPꯁꯤꯡꯅ DC ꯑꯣꯐꯤꯁꯇ ꯊꯣꯝꯖꯤꯟꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔ ꯂꯩꯉꯥꯛꯅ ꯊꯥ ꯑꯁꯤꯒꯤ 1ꯗꯒꯤ ꯍꯧꯔꯗꯨꯅ ꯔꯤꯂꯤꯐ ꯀꯦꯝꯞꯇ ꯂꯩꯔꯛꯂꯤꯕ IDPꯁꯤꯡꯅ ꯅꯣꯡꯃꯒꯤ ꯃꯤꯀꯣꯛꯇ ꯂꯨꯄꯥ 84, 84 ꯁꯦꯟꯐꯝ DBTꯒꯤ ꯈꯨꯠꯊꯥꯡꯗ ꯄꯤꯕ ꯍꯧꯔꯛꯄꯕꯨ ꯁꯦꯟꯐꯝ ꯑꯁꯤ ꯌꯥꯝꯃꯟꯗꯦ ꯍꯥꯏꯗꯨꯅ ꯉꯁꯤ ꯑꯌꯨꯛ ꯄꯨꯡ 11 ꯔꯣꯝ ꯇꯥꯔꯛꯄꯗ ꯀꯛꯆꯤꯡ ꯗꯤꯁꯇ꯭ꯔꯤꯛꯇ ꯍꯥꯡꯕ ꯇꯣꯉꯥꯟ ꯇꯣꯉꯥꯟꯕ ꯔꯤꯂꯤꯐ ꯀꯦꯝꯞꯁꯤꯡꯒ IDPꯁꯤꯡꯅ ꯗꯤꯁꯇ꯭ꯔꯤꯛ ꯑꯁꯤꯒꯤ DC ꯑꯣꯐꯤꯁꯇ ꯊꯣꯝꯖꯤꯜꯂꯛꯈ꯭ꯔꯦ꯫ IDPꯁꯤꯡ ꯑꯗꯨ ꯏꯃꯥ ꯇꯝꯐꯥ ꯂꯥꯏꯔꯦꯝꯕꯤ ꯋꯥꯉꯨ ꯇꯦꯔꯥ ꯍꯥꯏ ꯁ꯭ꯀꯨꯜ, ꯀꯛꯆꯤꯡ ꯈꯨꯅꯧ, ꯑꯦꯂꯥꯡ ꯈꯥꯡꯄꯣꯛꯄꯤ ꯂꯥꯡꯃꯩꯗꯣꯡ ꯍꯥꯌꯔ ꯁꯦꯀꯦꯟꯗꯔꯤ ꯁ꯭ꯀꯨꯜ ꯑꯃꯗꯤ ꯂꯝꯖꯥꯎ ꯑꯄꯔ ꯄ꯭ꯔꯥꯏꯃꯥꯔꯤ ꯁ꯭ꯀꯨꯜꯗ ꯍꯥꯡꯕ ꯔꯤꯂꯤꯐ ꯀꯦꯝꯞꯀꯤ IDPꯁꯤꯡꯅ ꯀꯛꯆꯤꯡ ꯏꯟꯗꯣꯔ ꯁ꯭ꯇꯦꯗꯤꯌꯝꯒꯤ ꯔꯤꯂꯤꯐ ꯀꯦꯝꯞꯇ ꯄꯨꯜꯂꯕ ꯃꯇꯨꯡꯗ ꯊꯣꯝꯖꯤꯜꯂꯛꯈꯤꯕꯅꯤ꯫ ꯑꯗꯨꯕꯨ DC ꯃꯁꯥ ꯂꯩꯔꯝꯗꯕꯒ ꯂꯣꯏꯅꯅ ꯑꯇꯩ ꯃꯀꯣꯛ ꯊꯣꯡꯕ ꯑꯣꯐꯤꯁꯤꯌꯦꯜꯁꯤꯡꯁꯨ ꯂꯩꯔꯝꯗꯕꯗꯒꯤ ꯎꯅꯕ ꯐꯪꯈꯤꯗꯦ꯫ ꯑꯗꯨꯝ ꯑꯣꯏꯅꯃꯛ, ꯉꯁꯤꯒꯤ ꯈꯣꯡꯖꯪꯗ ꯁꯔꯨꯛ ꯌꯥꯈꯤꯕꯤ ꯅꯥꯄꯠ ꯑꯋꯥꯡ ꯂꯩꯀꯥꯏꯗꯒꯤ ꯍꯩꯀ꯭ꯔꯨꯖꯝ ꯔꯣꯃꯤꯅꯥꯅ ꯍꯥꯏ, ꯂꯩꯉꯥꯛꯅ IDPꯁꯤꯡꯒꯤ ꯂꯨꯄꯥ 84 ꯄꯤꯔꯤꯕ ꯑꯁꯤ ꯀꯅꯥꯒꯨꯝꯕ ꯑꯃꯅ ꯍꯣꯇꯦꯜꯗ ꯆꯪꯗꯨꯅ ꯈꯦꯔꯆꯤ ꯑꯃ ꯆꯥꯕꯒꯤ ꯃꯃꯜ ꯐꯥꯎꯕ ꯀꯣꯟꯅꯔꯤꯕ꯭ꯔꯥ ꯍꯥꯏꯅ ꯍꯪꯂꯗꯨꯅ ꯁꯦꯟꯐꯝ ꯑꯁꯤ ꯄꯤꯒꯅꯤ ꯍꯥꯏꯗꯨꯅ ꯑꯣꯔꯗꯔ ꯊꯣꯛꯈꯤꯕꯗꯒꯤ ꯍꯧꯖꯤꯛ ꯐꯥꯎꯕꯗ ꯐꯪꯅꯕ ꯈꯔ ꯌꯥꯎꯔꯕꯁꯨ ꯑꯌꯥꯝꯕꯅ ꯐꯪꯅꯗ꯭ꯔꯤ꯫ ꯃꯔꯝ ꯑꯁꯤꯅ IDPꯁꯤꯡꯕꯨ ꯆꯔꯥ ꯍꯦꯟꯗꯨꯅ ꯁꯤꯔꯣ ꯍꯥꯏꯔꯤꯕ꯭ꯔꯥ ꯍꯥꯏꯅ ꯍꯪꯂꯗꯨꯅ ꯄꯦꯟꯗꯕ ꯋꯥꯐꯝꯁꯤꯡ ꯐꯣꯡꯗꯣꯛꯈꯤ꯫ ꯃꯍꯥꯛꯅ ꯃꯈꯥ ꯇꯥꯅ ꯍꯥꯏꯈꯤꯕꯗ, ꯍꯥꯟꯅꯗꯤ ꯀꯃꯤꯇꯤꯁꯤꯡꯅ ꯀꯣꯏꯆꯦꯟ ꯆꯦꯟꯕꯤꯗꯨꯅ ꯍꯣꯠꯅꯔꯝꯕꯅꯤ, ꯑꯗꯨꯕꯨ ꯍꯧꯖꯤꯛꯇꯤ ꯃꯁꯥ ꯃꯁꯥꯗ DBTꯒꯤ ꯈꯨꯠꯊꯥꯡꯗ ꯁꯦꯟ ꯆꯪꯂꯛꯂꯕꯅꯤꯅ ꯀꯃꯤꯇꯤꯁꯤꯡꯗ ꯍꯥꯏꯔꯨꯕ ꯉꯝꯗ꯭ꯔꯦ꯫ ꯁꯦꯟꯐꯝ ꯑꯁꯤꯅ ꯏꯃꯨꯡ ꯑꯃꯒꯤ ꯇꯉꯥꯏ ꯐꯗꯕ ꯆꯥꯅ ꯊꯛꯅꯕ ꯄꯣꯠꯂꯝ, ꯑꯉꯥꯡꯁꯤꯡꯒꯤ ꯂꯥꯏꯔꯤꯛ ꯂꯥꯏꯁꯨ ꯇꯝꯕ ꯑꯃꯁꯨꯡ ꯑꯅꯥ ꯑꯌꯦꯛ ꯌꯥꯎꯔꯛꯄꯗ ꯀꯔꯝꯅ ꯃꯥꯌꯣꯛꯅꯕ ꯉꯝꯒꯗꯧꯔꯤꯕꯅꯣ ꯍꯥꯏꯈꯤ꯫ ꯄꯤꯔꯛꯂꯤꯕ ꯁꯦꯟꯐꯝ ꯑꯁꯤꯗꯤ ꯏꯃꯨꯡ ꯑꯃꯒꯤ ꯆꯥꯛꯈꯨꯝꯒꯤ ꯁꯤꯡ ꯂꯩꯕ ꯐꯥꯎꯕ ꯀꯣꯟꯅꯔꯣꯏ ꯍꯥꯏꯔꯗꯨꯅ ꯃꯔꯤ ꯂꯩꯅꯕ ꯑꯣꯊꯣꯔꯤꯇꯤꯁꯤꯡꯅ ꯋꯥꯈꯜ ꯈꯟꯊꯍꯟꯅꯤꯡꯏ ꯍꯥꯏꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫